ꯔꯤꯌꯦꯜ ꯚꯣꯏꯁꯇ ꯑꯗꯣꯝꯕꯨ ꯑꯃꯨꯛ ꯍꯟꯅ ꯇꯔꯥꯝꯅ ꯑꯣꯛꯁꯤꯟꯖꯕꯒ ꯂꯣꯏꯅꯅ ꯔꯁꯤꯌꯥ ꯌꯨꯀ꯭ꯔꯦꯟꯒꯤ ꯆꯠꯊꯔꯤꯕ ꯂꯥꯟ ꯑꯁꯤꯒꯤ ꯃꯔꯨꯑꯣꯏꯕ ꯄꯥꯎ ꯈꯔ꯫ ꯔꯁꯤꯌꯥꯅ ꯉꯁꯤ ꯍꯥꯏ, ꯌꯨꯀ꯭ꯔꯦꯟꯒꯤ ꯑꯥꯔꯃꯤ 1026ꯅ ꯃꯥꯔꯤꯌꯣꯄꯣꯜꯗ ꯁꯔꯦꯟꯗꯔ ꯇꯧꯗꯨꯅ ꯈꯨꯠꯂꯥꯏ ꯊꯥꯗꯔꯦ꯫ ꯑꯃꯔꯣꯝꯗ USꯀꯤ ꯄ꯭ꯔꯦꯁꯤꯗꯦꯟꯠ ꯖꯣ ꯕꯥꯏꯗꯦꯟꯅ ꯃꯣꯁꯀꯣꯗ ꯌꯥꯝꯅ ꯀꯟꯅ ꯃꯔꯥꯜ ꯑꯃ ꯁꯤꯔꯛꯂꯤ, ꯌꯨꯀ꯭ꯔꯦꯟꯗ ꯖꯦꯅꯣꯁꯥꯏꯗ ꯇꯧꯕꯒꯤꯗꯃꯛ꯫ ꯃꯁꯤ ꯑꯆꯧꯕ ꯀ꯭ꯔꯥꯏꯝꯅꯤ ꯍꯥꯏꯔꯤ꯫ ꯌꯨꯀ꯭ꯔꯦꯟꯒꯤ ꯀꯦꯄꯤꯇꯦꯜ ꯀꯦꯏꯚꯇꯒꯤ ꯃꯔꯨꯑꯣꯏꯕ ꯑꯣꯐꯤꯁꯤꯌꯦꯜꯁꯤꯡꯅ ꯏꯟꯇꯥꯌꯔ ꯌꯨꯀ꯭ꯔꯦꯟꯒꯤ ꯃꯤꯁꯤꯡꯗ ꯑꯦꯂꯥꯔꯠ ꯇꯧꯈ꯭ꯔꯦ, ꯔꯁꯤꯌꯥꯅ ꯀꯦꯃꯤꯀꯦꯜ ꯋꯦꯄꯟ ꯁꯤꯖꯤꯟꯅꯕ ꯌꯥꯏ ꯍꯥꯏꯗꯨꯅ꯫ ꯑꯗꯨꯅ ꯆꯦꯛꯁꯤꯟꯅ ꯂꯩꯅꯕ꯫ ꯑꯃꯔꯣꯝꯗ ꯑꯃꯦꯔꯤꯀꯥꯒꯤ ꯄꯦꯟꯇꯥꯒꯟ ꯑꯣꯊꯣꯔꯤꯇꯤꯁꯤꯡꯅ ꯌꯨꯀ꯭ꯔꯦꯟꯗ ꯃꯈꯜ ꯃꯊꯦꯜꯒꯤ ꯂꯥꯟꯒꯤ ꯈꯨꯠꯁꯨ ꯈꯨꯠꯂꯥꯏ ꯑꯃꯠꯇ ꯋꯥꯠꯇꯅ ꯁꯄ꯭ꯂꯥꯏ ꯇꯧꯕꯒꯤꯗꯃꯛ USꯀꯤ ꯑꯥꯔꯝ ꯑꯃꯗꯤ ꯑꯦꯃꯨꯅꯤꯁꯟ ꯁꯥꯕ ꯀꯝꯄꯅꯤ ꯈꯔꯒ ꯃꯤꯇꯤꯡ ꯑꯃ ꯄꯥꯡꯊꯣꯛꯈ꯭ꯔꯦ ꯑꯃꯁꯨꯡ ꯃꯊꯪ ꯃꯊꯪ ꯌꯨꯀ꯭ꯔꯦꯟꯗ ꯈꯨꯠꯁꯨ ꯈꯨꯠꯂꯥꯏ ꯋꯥꯠꯇꯅ ꯊꯥꯖꯤꯜꯂꯤ꯫ ꯂꯥꯟ ꯑꯁꯦ ꯔꯁꯤꯌꯥꯒ ꯌꯨꯀ꯭ꯔꯦꯟꯒ ꯅꯠꯇ꯭ꯔꯦ, ꯔꯁꯤꯌꯥꯒ ꯋꯦꯁꯇꯔꯟ ꯀꯟꯇ꯭ꯔꯤꯁꯤꯡꯒ ꯁꯣꯛꯅꯕꯅꯤ ꯍꯥꯏꯕꯁꯨ ꯌꯥꯏ꯫ ꯌꯨꯀ꯭ꯔꯦꯟꯒ ꯁꯣꯛꯅꯔꯕꯗꯤ ꯅꯍꯥꯟꯅ ꯌꯨꯀ꯭ꯔꯦꯟ ꯈꯔꯗꯤ ꯁꯣꯟꯊꯔꯝꯒꯗꯕꯅꯤ꯫ UK, France, America, ꯄꯣꯂꯦꯟ, ꯅꯦꯗꯔꯂꯦꯟ, ꯖꯔꯃꯅꯤꯇ ꯅꯠꯇꯅ ꯑꯇꯩ ꯀꯌꯥꯅ ꯉꯁꯤꯁꯨ ꯌꯨꯀ꯭ꯔꯦꯟꯕꯨ ꯉꯥꯛꯇꯨꯅ ꯄꯨꯔꯤ, ꯄꯨꯈꯤꯒꯅꯤ꯫ ꯉꯁꯤꯁꯨ ꯄꯣꯂꯦꯟ, ꯂꯤꯊꯨꯅꯤꯌꯥ, ꯂꯥꯠꯚꯤꯌꯥ ꯑꯃꯁꯨꯡ ꯏꯁꯇꯣꯅꯤꯌꯥꯒꯤ ꯂꯤꯗꯔꯁꯤꯡ ꯀꯦꯏꯚ ꯁꯤꯇꯤꯗ ꯄꯥꯏꯁꯤꯟꯗꯨꯅ ꯖꯦꯂꯦꯟꯁꯀꯤꯒ ꯋꯥꯔꯤ ꯁꯥꯟꯅꯈ꯭ꯔꯦ꯫ ꯅꯥꯇꯣ ꯀꯧꯕ ꯑꯣꯔꯒꯅꯥꯏꯖꯦꯁꯟ ꯑꯁꯤꯅ ꯃꯁꯥꯕꯨ ꯑꯦꯛꯁꯄꯥꯟ ꯇꯧꯕꯒꯤ ꯈꯣꯡꯖꯪ ꯂꯦꯞꯇꯅ ꯆꯠꯊꯔꯤ꯫ ꯃꯁꯤꯗꯅꯤ ꯆꯥꯛꯂꯤꯁꯦ꯫ ꯔꯁꯤꯌꯥꯅ ꯃꯇꯝ ꯑꯃꯗ ꯅꯥꯇꯣ ꯁꯟꯗꯣꯛꯄꯤꯒꯅꯨ ꯍꯥꯏꯅ ꯍꯥꯏꯅꯕꯗ ꯔꯁꯤꯌꯥ ꯑꯃꯗꯤ ꯑꯃꯦꯔꯤꯀꯥꯒꯤ ꯃꯔꯛꯇ ꯌꯥꯅꯕ ꯄꯨꯔꯛꯈꯤ ꯑꯃꯁꯨꯡ ꯑꯃꯦꯔꯤꯀꯥꯅ ꯃꯁꯤ ꯂꯣꯠꯅ ꯁꯟꯗꯣꯛꯄ ꯃꯔꯝꯅ ꯔꯁꯤꯌꯥꯅ ꯉꯁꯤ ꯁꯥꯎꯕꯅꯤ꯫ ꯐꯤꯟꯂꯦꯟꯁꯨ ꯅꯥꯇꯣꯗ ꯆꯪꯁꯤꯔꯥ ꯆꯪꯂꯣꯏꯁꯤꯔꯥ ꯍꯥꯏꯅ ꯌꯥꯝꯅ ꯀꯟꯅ ꯈꯟꯅꯔꯤ꯫ ꯋꯤꯛ ꯑꯅꯤꯁꯤꯒꯤ ꯃꯅꯨꯡꯗ ꯗꯤꯁꯤꯖꯟ ꯂꯧꯒꯅꯤ꯫ ꯐꯤꯟꯂꯦꯟꯅ ꯅꯥꯇꯣꯗ ꯆꯪꯕꯗ ꯑꯃꯨꯛ ꯔꯁꯤꯌꯥꯅ ꯀꯔꯤ ꯍꯥꯏꯒꯅꯤ, ꯃꯗꯨꯁꯨ ꯈꯟꯅꯅꯤꯡꯉꯥꯏ ꯑꯣꯏ꯫ ꯑꯃꯔꯣꯝꯗ USꯅ ꯀꯤꯍꯜꯂꯛꯂꯤ, ꯔꯁꯤꯌꯥꯗ ꯁꯥꯡꯁꯟ ꯊꯝꯁꯤ ꯍꯥꯏꯕꯗꯤ ꯊꯝꯅꯤꯡꯗꯕ, ꯃꯈꯣꯏꯒ ꯂꯣꯏꯅꯅ ꯆꯠꯃꯤꯟꯅꯔꯤꯕ, ꯁꯄꯣꯔꯠ ꯇꯧꯔꯤꯕ ꯃꯈꯣꯏꯁꯨ ꯀꯟꯁꯤꯀ꯭ꯋꯦꯟꯁ ꯁꯣꯏꯗꯅ ꯅꯪꯒꯅꯤ, ꯃꯈꯣꯏꯅ USꯀꯤ ꯁꯥꯡꯁꯟꯁꯤꯡꯕꯨ ꯊꯋꯥꯏ ꯎꯁꯤꯠꯇꯕꯒꯤꯗꯃꯛ꯫ ꯋꯥꯐꯝ ꯑꯁꯦ ꯃꯈꯣꯏꯒꯤ ꯇ꯭ꯔꯦꯖꯔꯤ ꯁꯦꯀ꯭ꯔꯦꯇꯔꯤ ꯖꯦꯅꯦꯠ ꯌꯦꯂꯦꯟꯅ ꯍꯥꯏꯈꯤꯕꯅꯤ꯫ ꯌꯨꯀ꯭ꯔꯦꯟꯒꯤ ꯄ꯭ꯔꯦꯁꯤꯗꯦꯟꯠ ꯖꯦꯂꯦꯟꯁꯀꯤꯅ ꯍꯥꯏ, ꯔꯁꯤꯌꯥꯅ ꯌꯨꯀ꯭ꯔꯦꯟꯗ ꯐꯣꯁꯐꯣꯔꯁ ꯕꯣꯝ ꯁꯤꯖꯤꯟꯅꯩ꯫ ꯌꯨꯀ꯭ꯔꯦꯟꯒꯤ ꯃꯥꯏꯀꯩꯗꯒꯤ ꯃꯈꯜ ꯃꯊꯦꯜꯒꯤ ꯑꯦꯀ꯭ꯌꯨꯖꯦꯁꯟ ꯀꯌꯥ ꯂꯩ ꯔꯁꯤꯌꯥꯒꯤ ꯃꯊꯛꯇ꯫ ꯑꯗꯨꯕꯨ ꯑꯉꯝꯕꯗꯤ ꯔꯁꯤꯌꯥꯅ ꯌꯥꯗꯦ ꯍꯥꯏꯖꯤꯟꯕꯅꯤ, ꯄ꯭ꯔꯣꯄꯥꯒꯦꯟꯗꯥꯅꯤ, ꯃꯌꯥꯝꯒꯤ ꯁꯄꯣꯔꯠ ꯐꯪꯅꯕ ꯍꯥꯏꯕꯅꯤ ꯍꯥꯏꯔꯤ꯫ ꯑꯃꯔꯣꯝꯗ ꯖꯔꯃꯅꯤꯒꯤ ꯄꯣꯂꯤꯇꯤꯁꯤꯌꯟ ꯑꯃ ꯌꯨꯀ꯭ꯔꯦꯟ ꯚꯤꯖꯤꯠ ꯇꯧꯔꯒ ꯍꯜꯂꯛꯂꯕ ꯃꯇꯨꯡꯗ ꯌꯨꯔꯣꯄꯤꯌꯟ ꯌꯨꯅꯤꯌꯟꯗ ꯍꯥꯏꯈꯤ, ꯔꯁꯤꯌꯥꯒꯤ ꯑꯣꯏꯜ ꯀꯝꯄ꯭ꯂꯤꯠ ꯕꯦꯟ ꯇꯧꯁꯤꯟꯒꯗꯕꯅꯤ꯫ ꯃꯥꯅ ꯌꯨꯀ꯭ꯔꯦꯟꯒꯤ ꯐꯤꯕꯝꯕꯨ ꯑꯁꯨꯝꯅ ꯇꯧꯍꯟꯈꯤꯕꯁꯤꯗꯤ ꯌꯥꯝꯅ ꯄꯨꯛꯅꯤꯡ ꯁꯣꯛꯅꯤꯡꯉꯥꯏ ꯑꯣꯏ꯫ ꯖꯔꯃꯅꯤꯒꯤ ꯄꯣꯂꯤꯇꯤꯁꯤꯌꯟ ꯑꯁꯤꯒꯤ ꯊꯃꯣꯏ ꯌꯥꯝꯅ ꯁꯣꯛꯈꯤꯕꯒꯤ ꯋꯥꯐꯝꯅꯤ ꯌꯨꯀ꯭ꯔꯦꯟꯒꯤ ꯐꯤꯕꯝ ꯎꯔꯨꯕꯗ꯫ ꯔꯁꯤꯌꯥꯅ ꯌꯨꯀ꯭ꯔꯦꯟꯗ ꯂꯥꯟ ꯂꯦꯞꯇꯅ ꯇꯥꯁꯤꯜꯂꯤ꯫ ꯍꯧꯖꯤꯛꯁꯨ ꯔꯁꯤꯌꯥꯅ ꯗꯣꯟꯕꯥꯁ ꯔꯤꯖꯟꯗ ꯇꯛꯁꯤꯜꯂꯛꯄ ꯂꯥꯟꯕꯨ ꯃꯊꯧꯅꯥ ꯁꯣꯛꯅꯔꯤ꯫ ꯌꯨꯀ꯭ꯔꯦꯟꯒꯤ ꯐꯣꯔꯁꯁꯤꯡꯅ ꯃꯐꯝꯁꯤꯒꯤ ꯂꯥꯟꯗꯤ ꯑꯉꯛꯄꯒꯤ ꯃꯁꯛ ꯑꯃ ꯑꯣꯏꯒꯅꯤ ꯍꯥꯏꯔꯤ꯫ ꯂꯥꯟ ꯈꯖꯤꯛ ꯈꯖꯤꯛ ꯍꯧꯔꯦ꯫ ꯁꯦꯇꯦꯂꯥꯏꯠꯅ ꯐꯪꯕ ꯐꯣꯇꯣ ꯈꯔꯒꯤ ꯃꯇꯨꯡ ꯏꯟꯅ ꯔꯁꯤꯌꯥꯒꯤ ꯑꯥꯔꯃꯤ ꯗꯣꯟꯕꯥꯁꯀꯤ ꯃꯥꯏꯀꯩꯗ ꯐꯨꯖꯤꯜꯂꯛꯂꯤ꯫ ꯗꯣꯟꯕꯥꯁ ꯑꯣꯏꯔꯕ ꯌꯥꯏ ꯐꯥꯏꯅꯦꯜ ꯕꯦꯇꯜ ꯒ꯭ꯔꯥꯎꯟ꯫ ꯑꯃꯔꯣꯝꯗ ꯄꯨꯇꯤꯟꯅ ꯍꯥꯏ, ꯃꯥꯅ ꯍꯟꯗꯛ ꯆꯪꯁꯤꯜꯂꯤꯕ ꯂꯥꯟꯒꯤ ꯈꯣꯡꯖꯪ ꯑꯁꯦ ꯃꯥꯏ ꯄꯥꯛꯂꯒꯅꯤ꯫ ꯔꯁꯤꯌꯥ ꯑꯃꯗꯤ ꯌꯨꯀ꯭ꯔꯦꯟꯒꯤ ꯂꯥꯟ 49 ꯗꯦꯖ ꯁꯨꯔꯦ꯫ ꯂꯥꯟ ꯀꯔꯝꯕ ꯃꯇꯝ ꯇꯉꯥꯏꯒꯅꯤ ꯍꯥꯏꯕꯒꯤ ꯃꯃꯤ ꯎꯗ꯭ꯔꯤ꯫ ꯂꯥꯂꯛꯁꯤꯗ ꯊꯣꯔꯛꯂꯤꯕ ꯌꯨꯀ꯭ꯔꯦꯟ ꯁꯤꯇꯤꯁꯤꯡꯒꯤ ꯐꯤꯕꯝ ꯎꯕꯗꯗꯤ ꯄꯨꯛꯅꯤꯡ ꯁꯣꯛꯅꯤꯡꯉꯥꯏ ꯑꯣꯏ꯫ ꯄ꯭ꯔꯦꯁ ꯔꯤꯄꯣꯔꯠꯀꯤ ꯃꯇꯨꯡ ꯏꯟꯅ ꯀꯦꯄꯤꯇꯦꯜ ꯁꯤꯇꯤꯒꯤ ꯑꯀꯣꯏꯕꯗ ꯑꯁꯤꯕ ꯍꯛꯆꯥꯡ 720 ꯐꯪꯈ꯭ꯔꯦ ꯍꯥꯏ꯫ ꯄꯨꯝꯅꯃꯛ ꯁꯤꯚꯤꯂꯤꯌꯟꯇꯅꯤ ꯍꯥꯏ ꯑꯃꯁꯨꯡ ꯃꯤꯑꯣꯏ 200ꯒꯤ ꯑꯁꯤꯕ ꯍꯛꯆꯥꯡ ꯐꯪꯗꯦ꯫ ꯃꯁꯤ ꯌꯨꯀ꯭ꯔꯦꯟ ꯂꯣꯝꯗꯒꯤ ꯊꯣꯔꯛꯄ ꯋꯥꯅꯤ꯫ ꯑꯃꯦꯔꯤꯀꯥꯅ ꯑꯃꯨꯛ ꯋꯥꯐꯝ ꯑꯃ ꯍꯥꯏꯔꯛꯂꯤ꯫ ꯃꯈꯣꯏꯅ ꯔꯁꯤꯌꯥꯗ ꯁꯥꯡꯁꯟ ꯃꯊꯪ ꯃꯊꯪ ꯄꯤꯁꯤꯟꯕ ꯑꯁꯤꯒꯤ ꯃꯔꯨꯑꯣꯏꯕ ꯃꯔꯝ ꯃꯈꯣꯏꯒꯤ ꯁꯦꯟ ꯃꯌꯥꯝ ꯑꯗꯨ ꯌꯨꯀ꯭ꯔꯦꯟ ꯂꯥꯟ ꯑꯁꯤꯗ ꯁꯤꯖꯤꯟꯅꯕ ꯉꯝꯗꯅꯕꯅꯤ꯫ ꯑꯗꯨ ꯑꯣꯏꯔꯕꯗꯤ ꯃꯈꯣꯏꯅ ꯇꯧꯅꯤꯡꯕ ꯀꯌꯥ ꯇꯧꯕ ꯉꯝꯂꯣꯏ꯫ ꯑꯗꯨꯕꯨ ꯔꯁꯤꯌꯥꯒꯤ ꯄꯨꯀꯩꯗ ꯑꯋꯥꯠꯄ ꯂꯩꯇꯅ ꯈꯨꯠꯂꯥꯏ ꯂꯩꯕꯅ ꯂꯥꯟ ꯑꯁꯤ ꯉꯁꯤꯁꯨ ꯆꯠꯊꯔꯤ꯫ ꯑꯃꯔꯣꯝꯗ ꯌꯨꯀ꯭ꯔꯦꯟꯅ ꯗꯥꯋꯥ ꯇꯧꯔꯤ, ꯍꯟꯗꯛꯀꯤ ꯃꯄꯣꯛꯁꯤꯗ ꯔꯁꯤꯌꯟ ꯇ꯭ꯔꯨꯞꯀꯤ ꯈꯨꯠꯇ ꯃꯣꯕꯥꯏꯜ ꯀ꯭ꯔꯤꯃꯦꯁꯟ ꯒꯥꯔꯤꯁꯨ ꯌꯥꯎꯔꯤ꯫ ꯃꯈꯣꯏꯅ ꯌꯨꯀ꯭ꯔꯦꯟꯒꯤ ꯑꯁꯤꯕꯁꯤꯡ ꯃꯐꯝ ꯃꯐꯝꯗ ꯃꯩ ꯊꯥꯗꯣꯛꯂꯝꯂꯒ ꯒꯥꯔꯤ ꯑꯗꯨꯁꯨ ꯃꯈꯣꯏꯒ ꯂꯣꯏꯅꯅ ꯆꯠꯂꯤ꯫ ꯀꯌꯥꯝ ꯆꯨꯝꯕ ꯂꯥꯟꯕ ꯃꯗꯨꯗꯤ ꯈꯪꯗ꯭ꯔꯦ꯫ ꯌꯨꯀ꯭ꯔꯦꯟꯅꯤꯁꯤꯡꯅ ꯍꯥꯏ, ꯍꯧꯖꯤꯛ ꯐꯥꯎꯕꯗ ꯔꯁꯤꯌꯥꯒꯤ ꯇꯣꯇꯦꯜ ꯁꯤꯐꯥꯏ 20,000ꯃꯨꯛ ꯁꯤꯔꯦ ꯑꯃꯁꯨꯡ ꯈꯨꯠꯁꯨ ꯈꯨꯠꯂꯥꯏ, jet fighter plane, tank, helicopter ꯀꯌꯥꯗꯪꯁꯨ ꯌꯨꯀ꯭ꯔꯦꯟꯒꯤ ꯃꯩꯗ ꯎꯠ ꯑꯣꯟꯈ꯭ꯔꯦ꯫ ꯂꯥꯟ ꯆꯠꯊꯔꯤ, ꯂꯦꯞꯄ ꯂꯩꯇ꯭ꯔꯤ, ꯀꯔꯤ ꯅꯨꯃꯤꯠ ꯂꯦꯞꯀꯅꯤ ꯈꯪꯗꯦ꯫ ꯉꯁꯤꯒꯤ ꯑꯣꯏꯅ ꯃꯇꯥꯡ ꯑꯁꯤꯗ ꯇꯦꯟꯁꯤꯜꯂꯦ꯫